ꯅꯍꯥꯔꯣꯜꯒꯤ ꯈꯣꯟꯖꯦꯜ ꯊꯧꯔꯝꯅ ꯃꯔꯨꯞꯁꯤꯡꯕꯨ ꯇꯔꯥꯝꯅ ꯑꯣꯛꯆꯔꯤ꯫ ꯉꯁꯤ ꯑꯩꯈꯣꯏꯒꯤ ꯊꯧꯔꯝꯗ ꯊꯝꯖꯔꯤ ꯁꯣꯁꯤꯌꯦꯜ ꯗꯦꯕꯂꯞꯃꯦꯟꯠ ꯐꯥꯏꯅꯥꯟꯁꯤꯌꯦꯜ ꯏꯟꯁꯇꯤꯇ꯭ꯌꯨꯠ ꯋꯥꯡꯒꯣꯏꯒꯤ ꯅꯍꯥꯁꯤꯡꯅ ꯁꯥꯟꯅꯕ ꯂꯤꯂꯥ ꯃꯆꯥ ꯂꯥꯜꯂꯤꯕꯁꯤ ꯀꯅꯥꯅꯣ? ꯂꯤꯂꯥ ꯃꯆꯥ ꯑꯁꯤꯒꯤ ꯑꯏꯕꯤ ꯌꯦꯟꯁꯦꯟꯕꯝ ꯑꯁꯥꯀꯤꯔꯟ ꯆꯅꯨ꯫ ꯍꯧꯖꯤꯛ ꯇꯥꯕꯤꯔꯁꯤ ꯂꯤꯂꯥ ꯃꯆꯥ ꯂꯥꯜꯂꯤꯕꯁꯤ ꯀꯅꯥꯅꯣ? ꯏꯃꯥ, ꯆꯥꯛ ꯆꯥꯗ꯭ꯔꯤꯉꯩꯁꯤꯗ ꯑꯩ ꯗꯥ ꯊꯣꯏꯕ ꯍꯣꯏꯗ ꯄꯣꯠ ꯆꯩꯁꯤꯡꯁꯦ ꯈꯤꯇ ꯄꯤꯔꯨꯒꯦ꯫ ꯏꯕꯦꯝꯃ, ꯅꯁꯥꯒ ꯂꯨꯝꯃꯦ, ꯆꯠꯂꯨꯔꯅꯨꯗ꯫ ꯆꯠꯀꯦ ꯍꯥꯏꯔꯕꯁꯨꯅꯦ, ꯍꯣꯔꯦꯟ ꯆꯥꯛꯀ ꯇꯣꯛꯂꯒ ꯉꯥꯏꯍꯥꯛ ꯍꯦꯛ ꯆꯠꯂꯨꯔꯣ꯫ ꯑꯁ, ꯏꯃꯥ, ꯀꯩꯁꯨ ꯇꯧꯔꯣꯏꯕ꯫ ꯑꯩꯅ ꯍꯦꯛ ꯂꯨꯍꯣꯡꯈꯤꯕꯗꯒꯤ ꯉꯁꯤ ꯐꯥꯎꯕ ꯗꯥ ꯊꯣꯏꯕꯗꯣ ꯑꯃꯨꯛꯇ ꯐꯥꯎ ꯎꯒꯦ ꯐꯪꯗ꯭ꯔꯤ꯫ ꯉꯁꯤꯗꯤ ꯃꯥ ꯁꯣꯏꯗꯅ ꯂꯩꯔꯝꯒꯅꯤ꯫ ꯅꯨꯃꯤꯗꯥꯡ ꯋꯥꯏꯔꯝꯗꯗꯤ ꯆꯠꯊꯣꯛꯅꯈꯤꯕꯁꯨ ꯀꯅꯥꯅ ꯈꯪꯕꯅꯣ? ꯗꯥ ꯊꯣꯏꯕꯒꯤ ꯃꯃꯥ ꯏꯅꯦ ꯂꯩꯕꯥꯛꯂꯩ ꯂꯩꯇꯕꯗꯁꯨ ꯌꯨꯝ ꯄꯥꯟꯕꯒ ꯑꯍꯥꯟꯕ ꯊꯧꯗꯣꯛ ꯂꯥꯛꯄꯗ ꯑꯁꯤ ꯑꯅꯥꯅ ꯍꯥꯟꯕ ꯐꯠꯇꯦ ꯍꯥꯏꯗꯨꯅ ꯅꯣꯏ ꯃꯌꯥꯝ ꯆꯪꯗꯅ ꯂꯥꯛꯍꯟꯗ꯭ꯔꯤ ꯅꯠꯇ꯭ꯔꯣ? ꯃꯤ ꯑꯗꯨꯗ ꯂꯥꯛꯆꯔꯝꯃꯗꯤ ꯁꯣꯏꯗꯅ ꯊꯦꯡꯅꯖꯔꯝꯒꯅꯤ꯫ ꯏꯃꯥꯒꯤ ꯏꯕꯦꯝꯃ, ꯅꯪꯁꯦ ꯍꯧꯖꯤꯛꯇꯤ ꯌꯨꯝꯅꯥꯛ ꯁꯥꯒꯩ ꯑꯃ ꯑꯣꯜꯂꯕꯅꯤꯅꯦ꯫ ꯑꯉꯥꯡ ꯑꯣꯏꯔꯤꯉꯩ ꯂꯣꯏꯅꯕꯅ ꯄꯪꯂꯣꯏ ꯂꯣꯏꯅꯕꯅꯤ꯫ ꯍꯧꯖꯤꯛꯇꯤꯅꯦ, ꯃꯤꯅ ꯈꯤꯠꯇꯗ ꯐꯠꯇꯅ ꯂꯧꯅꯈꯤꯅꯤ꯫ ꯍꯣ, ꯆꯠꯀꯦ ꯍꯥꯏꯔꯕꯁꯨ ꯍꯣꯔꯦꯟ ꯅꯧꯄꯥꯕꯨ ꯄꯨꯗꯨꯅ ꯉꯥꯏꯍꯥꯛ ꯍꯦꯛ ꯆꯠꯂꯨ꯫ ꯑꯁ, ꯏꯃꯥ, ꯀꯅꯥꯁꯨ ꯀꯩꯁꯨ ꯍꯥꯏꯔꯣꯏꯕ꯫ ꯏꯕꯥꯅꯤ ꯑꯉꯥꯡ ꯑꯣꯏꯔꯤꯉꯩꯗꯒꯤ ꯑꯗꯨꯝ ꯇꯤꯟꯅꯔꯛꯏꯅ ꯈꯪ ꯂꯩꯔꯁꯤꯕꯨ꯫ ꯑꯁ, ꯑꯩ ꯀꯨꯏꯔꯛꯑꯣꯏꯁꯦ꯫ ꯃꯥꯅ ꯆꯥꯅ ꯊꯛꯅꯕ ꯈꯔꯁꯦ ꯊꯅꯝꯃꯒ ꯌꯥꯝ ꯊꯨꯅ ꯂꯥꯛꯀꯦꯕ꯫ ꯏꯃꯥ, ꯑꯩ ꯆꯠꯂꯨꯈꯤꯒꯦꯀꯣ꯫ ꯑꯣ, ꯑꯣꯟꯊꯣꯛꯄꯅꯤꯗꯀꯣ ꯃꯁꯤꯒꯤ ꯑꯉꯥꯡꯁꯦ꯫ ꯃꯥꯅꯗꯤ ꯏꯆꯝ ꯆꯝꯅ ꯈꯜꯂꯤꯕꯅꯤꯅꯦꯁꯦ꯫ ꯃꯤꯅꯗꯤ ꯂꯥꯟꯅ ꯍꯦꯛꯇ ꯎꯕꯤꯗꯧꯔꯤꯕꯅꯦꯕ꯫ ꯅꯨꯡꯁꯤꯈ꯭ꯔꯦꯗ ꯑꯩꯒꯤ ꯈꯨꯡꯒꯪꯁꯦ꯫ ꯑꯁꯪꯕ ꯂꯧꯕꯨꯛ, ꯄꯥꯛꯂꯕ ꯂꯝꯄꯥꯛ, ꯅꯈꯣꯏꯒꯤ ꯅꯁꯥꯏꯒꯣꯟꯗꯅꯤ ꯑꯩꯅ ꯆꯦꯟ ꯆꯣꯡꯗꯨꯅ ꯁꯥꯟꯅꯖꯔꯛꯄ꯫ ꯅꯨꯡꯁꯤ ꯅꯨꯡꯁꯤꯔꯕ ꯋꯥꯔꯤ ꯀꯌꯥꯁꯨ ꯍꯧꯈꯤꯕ꯫ ꯑꯗꯨꯕꯨ ꯍꯣꯡꯕ ꯅꯥꯏꯕ, ꯇꯝꯕ ꯉꯝꯗꯕ ꯃꯤꯑꯣꯏꯕꯒꯤ ꯄꯨꯟꯁꯤ ꯈꯣꯡꯆꯠꯅ ꯂꯣꯏꯁꯤꯟꯐꯝ ꯈꯪꯗꯅ ꯑꯁꯨꯝ ꯄꯨꯈꯤ ꯅꯨꯡꯁꯤꯔꯕ ꯋꯥꯔꯤ ꯀꯌꯥꯗꯣ꯫ ꯍꯩꯃꯥ, ꯉꯁꯤꯗꯤ ꯏꯅꯦ ꯄꯤꯁꯛꯀꯤ ꯄꯣꯠꯐꯝꯁꯦ ꯐꯝꯂꯝꯗ꯭ꯔꯤ꯫ ꯃꯥꯁꯨ ꯉꯁꯤꯗꯤ ꯅꯤꯉꯣꯜ ꯆꯥꯛꯀꯧꯕꯅꯤꯅ ꯁꯣꯏꯗꯅ ꯆꯠꯂꯝꯃꯅꯤ꯫ ꯑꯩꯈꯣꯏꯅ ꯑꯉꯥꯡ ꯑꯣꯏꯔꯤꯉꯩ ꯏꯅꯦꯒꯤ ꯄꯣꯠꯐꯝꯗꯒꯤ ꯆꯤꯅꯤ ꯈꯣꯏꯕꯥꯛ, ꯃꯪꯒ꯭ꯔꯥ ꯑꯉꯥꯟꯕ, ꯍꯩꯉꯥꯟ, ꯀꯕꯣꯛ ꯈꯣꯏꯗꯨꯝ ꯅꯨꯡꯇꯤꯒꯤ ꯂꯩꯗꯨꯅ ꯇꯥ ꯊꯣꯏꯒ ꯆꯥꯃꯤꯟꯅꯈꯤꯕ꯫ ꯀꯥꯡ ꯀꯣꯏꯕ ꯆꯠꯄꯗ ꯀꯩꯊꯦꯜ ꯃꯆꯥꯗꯒꯤ ꯊꯝꯆꯦꯠ ꯃꯔꯨ ꯂꯩꯔꯒ ꯃꯨꯟꯅ ꯃꯨꯟꯅꯗꯅꯒ ꯆꯥꯃꯤꯟꯅꯈꯤꯕꯗꯣ꯫ ꯃꯈꯥꯒꯤ ꯂꯝꯄꯥꯛꯇ ꯁꯥꯟꯅꯔꯨꯔꯒ ꯍꯜꯂꯛꯄꯗ ꯑꯩꯅ ꯈꯨꯗꯤ ꯊꯤꯖꯤꯟꯕꯒꯤ ꯀꯞꯄꯗ ꯗꯥ ꯊꯣꯏꯅ ꯊꯦꯝꯕꯗꯣ꯫ ꯑꯩꯅ ꯀꯞꯄ ꯇꯣꯛꯃꯟꯗ꯭ꯔꯕꯗꯨꯗ ꯃꯥꯁꯨ ꯀꯞꯄꯗꯣ꯫ ꯍꯩꯃꯥ, ꯀꯩꯅꯣ ꯑꯩꯅ ꯇꯧꯔꯤꯁꯤꯕꯣ? ꯃꯤꯅꯒ ꯎꯔꯒ ꯑꯉꯥꯎꯕꯤ ꯃꯥꯜꯂꯝꯃꯅꯤ꯫ ꯈꯪꯕꯨ ꯈꯪꯍꯧꯗꯦ, ꯊꯣꯡꯒꯥꯜ ꯌꯧꯁꯤꯜꯂꯛꯑꯦ꯫ ꯃꯥꯕꯨ ꯂꯩꯕꯨ ꯂꯩꯔꯝꯗꯧꯔꯤꯖꯥꯠꯂꯥ? ꯉꯁꯤꯗꯤ ꯂꯩꯔꯝꯗ꯭ꯔꯁꯨ ꯍꯦꯛ ꯐꯪꯗ꯭ꯔꯤ ꯐꯥꯎꯕ ꯊꯤꯒꯦ꯫ ꯃꯥꯅ ꯑꯩꯉꯣꯟꯗꯒꯤ ꯂꯣꯠꯂꯤꯁꯤ ꯀꯔꯤꯒꯤꯅꯣ? ꯃꯥꯗꯤ ꯑꯩꯕꯨ ꯃꯆꯟꯃꯛꯅꯤ ꯈꯜꯂꯤ ꯍꯥꯏꯈꯤꯕꯅꯤ꯫ ꯑꯩꯅꯇ ꯃꯥꯕꯨ ꯅꯨꯡꯁꯤꯖꯔꯨꯕꯅꯤ꯫ ꯑꯗꯨꯕꯨ ꯊꯃꯣꯏꯁꯤꯅꯗꯤ ꯉꯁꯤꯁꯨ ꯍꯪꯅꯤꯡꯂꯤ, ꯗꯥ ꯊꯣꯏꯅ ꯑꯩꯕꯨ ꯁꯨꯛꯅꯨꯡꯃꯛ ꯅꯨꯡꯁꯤꯈꯤꯗꯕ꯭ꯔꯥ? ꯊꯣꯡꯁꯨ ꯍꯥꯡꯉꯤꯅꯦ꯫ ꯍꯦꯛꯇ ꯀꯧꯔꯒꯦꯗ꯫ ꯗꯥ ꯊꯣꯏ! ꯗꯥ ꯊꯣꯏ! ꯑꯁ, ꯂꯩꯇꯕ꯭ꯔꯥ ꯀꯔꯤꯅꯣ? ꯑꯋꯥꯡꯂꯣꯝꯗꯒ ꯅꯤꯉꯣꯜꯁꯤꯡ ꯂꯥꯛꯄꯒꯤ ꯆꯠꯈ꯭ꯔꯖꯥꯠꯂꯥ? ꯍꯣ, ꯏꯅꯦ ꯊꯕꯥ! ꯅꯣꯏꯔꯣꯝꯗꯒ ꯗꯥ ꯊꯣꯏ ꯂꯥꯛꯄ꯭ꯔꯣ? ꯑꯣ, ꯏꯅꯦ! ꯏꯆꯦ, ꯑꯩꯈꯣꯏ ꯇꯥꯆꯧꯗꯤ ꯂꯥꯛꯇꯦꯕꯨ ꯉꯁꯤꯒꯤ꯫ ꯉꯁꯥꯏ ꯉꯥꯏꯍꯥꯛꯀꯤ ꯃꯃꯥꯡꯗ ꯊꯣꯡꯒꯥꯜꯂꯣꯝꯗ ꯊꯣꯛꯈꯤꯕꯅꯦ꯫ ꯃꯐꯤꯁꯨ ꯈꯔ ꯅꯥꯟꯈꯤꯕꯅꯦ꯫ ꯀꯨꯏꯔꯛꯀꯗꯧꯕ ꯃꯥꯜꯂꯤꯕꯣ, ꯏꯆꯦ꯫ ꯑꯗꯨꯗꯤ ꯏꯆꯦ, ꯑꯩ ꯏꯃꯥꯈꯣꯏ ꯑꯝꯇ ꯊꯤꯟꯕꯤꯔꯨꯈꯤꯒꯦ꯫ ꯑꯗꯣ ꯏꯅꯥꯎꯕ, ꯏꯆꯦ꯫ ꯅꯣꯏ ꯇꯥꯆꯧꯗꯣ ꯑꯁ꯭ꯋꯥꯏꯗꯒ ꯊꯦꯡꯅꯔꯗꯤꯅꯦ, ꯑꯩꯅ ꯉꯥꯏꯍꯧꯔꯤꯅ ꯍꯥꯏꯔꯝꯃꯨꯀꯣ꯫ ꯑꯣ, ꯍꯥꯏꯔꯝꯒꯦ, ꯍꯥꯏꯔꯝꯒꯦ꯫ ꯑꯗꯣ ꯊꯥꯗꯤ ꯊꯥꯖꯗꯦ꯫ ꯈꯪꯅꯤ ꯉꯁꯤꯗꯤ꯫ ꯍꯦꯛ ꯂꯥꯛꯇ꯭ꯔꯤ ꯐꯥꯎꯕ ꯉꯥꯏꯒꯦꯕ꯫ ꯀꯥꯟꯅꯗꯦ꯫ ꯃꯥꯒꯤ ꯀꯥꯗ ꯑꯣꯏꯅ ꯍꯦꯛꯇ ꯆꯪꯉꯒꯦꯗ꯫ ꯑꯁ꯫ ꯄꯣꯠ ꯆꯩꯁꯤꯡꯁꯦ ꯃꯥꯒꯤ ꯀꯥꯗ ꯊꯝꯕꯤꯔꯨꯔꯒꯦ꯫ ꯑꯁ, ꯀꯔꯤꯅꯣ ꯃꯥꯅ ꯇꯧꯔꯤꯁꯤꯕꯣ? ꯃꯅꯤꯡ ꯊꯣꯡꯒꯥꯁꯦ ꯏꯍꯥꯡ ꯍꯥꯡꯉꯦꯃꯤ꯫ ꯆꯥꯛꯀ ꯊꯣꯡꯉꯤꯖꯥꯠꯂ ꯈꯪꯗꯦꯅꯦ꯫ ꯑꯁ, ꯀꯔꯤꯅꯣ ꯇꯧꯔꯤꯁꯤꯅ? ꯐꯃꯨꯡꯒꯁꯤꯅ ꯆꯦ ꯆꯥ ꯉꯥꯛꯇ ꯇꯧꯔꯤ ꯃꯌꯥꯝꯁꯤꯕꯨ ꯀꯔꯤꯅꯣ ꯁꯤꯕꯣ? ꯑꯦ, ꯍꯩꯃꯥ, ꯁꯤꯗꯤ ꯉꯍꯥꯟꯋꯥꯏ ꯃꯥꯅ ꯍꯦꯛ ꯍꯦꯛ ꯀꯔꯤ ꯀꯔꯤꯅꯣ ꯃꯌꯥꯝ ꯑꯃ ꯏꯈꯤꯕ ꯕꯣꯏ ꯑꯊꯥꯕꯗꯨꯅꯤꯅꯦ꯫ ꯑꯩꯅ ꯄꯥꯒꯦ ꯍꯥꯏꯕꯗ ꯃꯥꯅ ꯌꯥꯈꯤꯗꯕꯅꯤ꯫ ꯗꯥ ꯊꯣꯏ, ꯀꯩꯅꯣ ꯅꯪ ꯏꯔꯤꯗꯨꯕꯣ? ꯑꯩꯁꯨ ꯑꯝꯇ ꯄꯥꯒꯦꯅꯦ꯫ ꯌꯥꯗꯦ꯫ ꯍꯌꯦꯡ ꯀꯣꯟꯅ ꯃꯇꯥꯡ ꯆꯥꯀꯥꯟꯗ ꯄꯥꯎ ꯀꯣ꯫ ꯑꯗꯣ ꯀꯔꯤꯅꯣ ꯍꯥꯏꯕ? ꯑꯁ, ꯍꯣ, ꯗꯥꯏꯔꯤꯅꯤꯗ꯫ ꯑꯇꯥꯡꯕꯗꯤ ꯂꯩꯕ ꯉꯝꯗꯕꯅꯤꯅ ꯕꯣꯏ ꯑꯊꯥꯕꯁꯤꯗ ꯑꯩꯅ ꯁꯨꯝ ꯅꯤꯡꯁꯤꯡꯕ ꯀꯥꯎꯕ ꯉꯝꯃꯣꯏꯗꯕ ꯊꯧꯗꯣꯛꯁꯤꯡꯗꯣ ꯁꯨꯝ ꯏꯔꯝꯕꯅꯦꯕ꯫ ꯑꯁ, ꯑꯗꯨꯗꯤ ꯌꯥꯝ ꯄꯥꯅꯤꯡꯉꯦ꯫ ꯗꯥ ꯊꯣꯏ, ꯑꯝꯇ ꯄꯥꯒꯦ ꯍꯥꯏꯕ꯫ ꯌꯥꯗꯦꯃꯦ꯫ ꯍꯌꯦꯡ ꯀꯣꯟꯅ ꯄꯥꯎ ꯍꯥꯏꯔꯒ꯫ ꯁꯦꯕ꯫ ꯉꯁꯤꯗꯤ ꯃꯥ ꯂꯥꯛꯇ꯭ꯔꯤꯉꯩꯁꯤꯗ ꯍꯦꯛꯇ ꯄꯥꯔꯒꯦ꯫ ꯏꯁ, ꯀꯔꯤ ꯀꯔꯤꯅꯣ ꯃꯌꯥꯝ ꯑꯃꯒꯁꯨ ꯏꯔꯤꯅꯦ ꯃꯥꯏꯁꯦ꯫ ꯑꯦ, ꯅꯥꯀꯟꯗꯒꯤ ꯈꯥꯎꯁꯤꯅ ꯀꯔꯤꯅꯣ? ꯍꯩꯃꯥ, ꯆꯦꯅ ꯁꯥꯕ ꯂꯩ ꯄꯔꯦꯡ, ꯑꯇꯔ ꯒꯨꯂꯥꯞ ꯑꯀꯪꯕ, ꯀꯥꯔꯗ꯫ ꯀꯥꯔꯗꯁꯤꯗꯅ ꯐꯖꯔꯕ ꯃꯌꯦꯛꯅ ꯏꯔꯤ, "Will you marry me?" ꯀꯔꯤꯅꯣ ꯃꯥꯒꯤꯁꯤꯕꯣ? ꯃꯤꯑꯣꯏꯕꯒꯤ ꯄꯨꯟꯁꯤ ꯈꯣꯡꯆꯠ ꯇꯝꯕ ꯉꯝꯗꯦ ꯍꯥꯏꯅꯩ꯫ ꯀꯌꯥꯗ ꯆꯨꯝꯈ꯭ꯔꯕ꯫ ꯄꯤꯁꯛ ꯄꯤꯛꯂꯤꯉꯩꯗꯒꯤ ꯀꯔꯤꯁꯨ ꯈꯟꯗꯅ ꯆꯦꯟ ꯆꯣꯡꯗꯨꯅ ꯁꯥꯟꯅꯃꯤꯟꯅꯔꯝꯕ ꯉꯁꯤꯗꯤ ꯆꯥꯎꯕ ꯃꯄꯨꯡ ꯐꯥꯔꯦ꯫ ꯆꯝꯖꯕꯤ, ꯏꯉꯥꯎꯇ ꯉꯥꯎꯖꯕꯤ, ꯃꯥꯕꯨ ꯊꯃꯣꯏꯁꯤꯅ ꯈꯝꯍꯟꯕꯗꯤ ꯑꯗꯨꯃꯛ ꯐꯥꯎꯔꯤ꯫ ꯃꯥꯇꯕꯨ ꯎꯅꯤꯡꯂꯤꯕ, ꯏꯅꯥꯛꯇꯗ ꯂꯩꯍꯟꯅꯤꯡꯉꯤꯕ꯫ ꯃꯁꯤꯕꯨ ꯅꯨꯡꯁꯤꯕ ꯍꯥꯏꯕꯗꯨꯔꯥ? ꯅꯠꯇ꯭ꯔꯒ ꯍꯧꯅ ꯈꯪꯗ꯭ꯔꯕ ꯂꯝꯍꯦꯟꯕ ꯊꯃꯣꯏꯒꯤ ꯑꯉꯥꯎꯕ ꯏꯍꯨꯜꯅꯤ ꯍꯥꯏꯔꯒꯗ꯭ꯔꯥ? ꯄꯤꯛꯂꯤꯉꯩꯗꯒꯤ ꯍꯧꯔꯒ ꯁ꯭ꯀꯨꯜ ꯀꯣꯂꯦꯖ ꯄꯨꯟꯅ ꯇꯝꯃꯤꯟꯅꯔꯛꯈꯤ꯫ ꯅꯪꯒꯤ ꯁꯨꯝꯍꯠꯄꯤ ꯁꯛꯇꯝ, ꯆꯝꯖꯕꯤ ꯋꯥꯉꯥꯡ ꯊꯃꯣꯏꯕꯨ ꯇꯠꯇꯅ ꯉꯥꯎꯍꯜꯂꯤ꯫ ꯑꯃꯨꯛꯁꯨ ꯈꯜꯂꯤ, ꯂꯝꯂꯥꯟꯕ ꯀꯅꯥꯒꯤ ꯃꯤꯠꯌꯦꯡ ꯆꯪꯈꯤꯅꯤ ꯈꯜꯂꯨꯕꯗ ꯑꯩ ꯈꯣꯏꯔꯥꯡꯏ꯫ ꯅꯪꯕꯨ ꯑꯩꯇꯒꯤ ꯑꯣꯏꯅꯤꯡꯏ꯫ ꯑꯩꯗꯤ ꯂꯥꯏꯔꯤꯛ ꯇꯝꯕꯁꯨ ꯇꯣꯛꯑꯦ꯫ ꯒ꯭ꯔꯦꯖꯨꯑꯦꯠ ꯐꯥꯎꯗꯗꯤ ꯂꯣꯏꯁꯤꯟꯅꯤꯡꯕꯅꯤ꯫ ꯑꯗꯨꯕꯨ ꯏꯃꯥꯒꯤ ꯑꯅꯥꯕꯁꯤꯅ ꯃꯈꯥ ꯇꯝꯊꯕ ꯑꯩ ꯉꯝꯈꯤꯗ꯭ꯔꯦ꯫ ꯅꯪꯅ ꯀꯣꯂꯦꯖꯇꯒ ꯅꯊꯟꯗ ꯆꯠꯈꯤꯕꯗꯣ ꯑꯩ ꯊꯤꯡꯕꯁꯨ ꯉꯝꯗꯦ꯫ ꯀꯌꯥꯗ ꯁꯥꯎꯅꯤꯡꯖꯕ, ꯅꯪꯅꯗꯤ ꯀꯔꯤꯝꯇ ꯈꯪꯉꯝꯃꯣꯏ꯫ ꯗꯥꯊꯣꯏ, ꯀꯩꯅꯣ ꯑꯩꯅ ꯉꯁꯤ ꯎꯔꯤꯁꯤꯕꯣ? ꯑꯩꯕꯨ ꯃꯪꯂꯥ, ꯇꯥꯏꯕꯪꯂꯥ? ꯉꯁꯤꯗꯤ ꯑꯩ ꯈꯣꯏꯗꯧꯒꯁꯦ ꯌꯥꯝ ꯁꯥꯎꯅꯤꯡꯉꯤ꯫ ꯃꯥꯅꯗꯤ ꯊꯕꯛ ꯈꯜꯂꯦꯅ ꯍꯔꯥꯎꯔꯤꯕ꯫ ꯁꯤꯗꯩꯗꯤ ꯊꯕꯛ ꯇꯧꯈ꯭ꯔꯕꯅꯤꯅ ꯃꯈꯜ ꯃꯈꯜꯒꯤ ꯃꯤ ꯃꯌꯥꯝ ꯑꯃ ꯊꯦꯡꯅꯔꯛꯑꯅꯤ꯫ ꯑꯩꯒꯁꯦ ꯀꯩꯁꯨ ꯂꯩꯇꯅ ꯑꯗꯨꯝ ꯈꯜꯂꯛꯑꯗꯕꯅꯦꯕ ꯃꯥ꯫ ꯑꯁ, ꯑꯩ ꯂꯩꯇꯥꯐꯝ ꯈꯪꯗ꯭ꯔꯦꯗ ꯑꯩ꯫ ꯁꯨꯃꯥꯏꯅ ꯁꯨꯝ ꯋꯥꯔꯒ ꯂꯩꯗꯣꯏ ꯁꯔꯨꯛꯄꯨꯗꯤꯅꯦ, ꯑꯩ ꯐꯣꯡꯗꯣꯛꯂꯒꯦꯗ꯫ ꯑꯗꯨꯁꯨ ꯑꯃꯨꯛ ꯃꯥꯅ ꯑꯃꯨꯛ ꯇꯥꯊꯤ ꯇꯥꯊꯤ ꯉꯥꯡꯂꯛꯑꯗꯤ ꯀꯝꯗꯧꯕ? ꯑꯣꯏꯅꯤꯡꯕ ꯑꯃ ꯑꯣꯏꯔꯁꯅꯨ꯫ ꯍꯟꯗꯛꯀꯤ ꯃꯥꯒꯤ ꯕꯥꯔꯗꯦ ꯅꯨꯃꯤꯠꯁꯤꯗꯅꯦ, ꯑꯩ ꯒꯤꯐ ꯄꯤꯕ ꯁꯥꯔꯒ ꯑꯩꯒꯤ ꯅꯨꯡꯁꯤꯕꯁꯦ ꯃꯉꯣꯟꯗ ꯍꯦꯛꯇ ꯐꯣꯡꯗꯣꯛꯑꯒꯦ꯫ ꯑꯣ, ꯃꯁꯤꯒꯤ ꯑꯣꯏꯔꯦꯀꯣ ꯑꯩꯅ ꯊꯕꯛ ꯈꯜꯂꯒ ꯅꯪꯅ ꯁꯥꯎꯈꯤꯕ꯫ ꯃꯥꯅꯤ, ꯑꯩꯅꯁꯨ ꯈꯟꯈꯤ, ꯑꯩꯒꯤ ꯕꯥꯔꯗꯦ ꯅꯨꯃꯤꯠꯇ ꯑꯩꯒꯤ ꯅꯨꯡꯁꯤꯕ ꯐꯣꯡꯗꯣꯛꯍꯧꯔꯒꯦ ꯍꯥꯏꯅ꯫ ꯑꯗꯨꯕꯨ ꯑꯩ ꯉꯝꯈꯤꯗꯦ, ꯑꯩ ꯉꯝꯈꯤꯗꯦ꯫ ꯑꯦ, ꯗꯥ ꯊꯣꯏ, ꯀꯩꯅꯣ ꯅꯪꯅ ꯑꯗꯨ ꯇꯨꯃꯤꯟꯅ ꯐꯝ ꯂꯩꯔꯤꯗꯨꯕꯣ? ꯂꯥꯛꯑꯣ, ꯆꯪꯉꯁꯤ ꯂꯥꯛꯑꯣ꯫ ꯀꯦꯛꯀꯥꯁꯦ ꯅꯪꯒ ꯀꯛꯃꯤꯟꯅꯗꯣꯏꯅꯦ꯫ ꯑꯗꯣ ꯑꯩꯒꯤ ꯀꯔꯤ ꯄꯨꯔꯛꯀꯦ? ꯅꯥꯆꯣꯝ ꯄꯨꯔꯛꯄ꯭ꯔꯕ? ꯂꯥꯏꯖꯥ, ꯉꯁꯤꯗꯤ ꯅꯪꯒꯤ ꯅꯥꯆꯣꯝꯗꯣ ꯑꯩ ꯄꯨꯔꯛꯇ꯭ꯔꯦ꯫ ꯑꯗꯣ, ꯀꯩꯅꯣꯝꯃ꯫ ꯍꯥ? ꯀꯩꯅꯣ ꯄꯨꯔꯛꯏꯕꯣ? ꯑꯝꯇ ꯌꯦꯡꯒꯦꯕ꯫ ꯑꯁ, ꯇꯨꯡꯗꯒ ꯂꯣꯠꯂꯤꯗꯨ ꯀꯩꯒꯤꯅꯣ? ꯑꯁ, ꯍꯣꯔꯦꯟ ꯃꯌꯥꯝ ꯆꯠꯅꯈ꯭ꯔꯀꯥꯟꯗ ꯄꯤꯒꯦꯕ꯫ ꯑꯇꯥꯡꯕ ꯄꯤꯕ ꯉꯝꯗꯕꯁꯤꯗ ꯃꯤꯃꯥꯡꯗ ꯄꯤꯕꯗꯣ ꯏꯀꯥꯏꯖꯩꯌꯦꯕ꯫ ꯗꯥ ꯊꯣꯏ, ꯅꯪ ꯁꯤꯗꯤ ꯇꯜꯂꯤꯍꯦ꯫ ꯅꯪꯉꯣꯟꯗ ꯑꯩꯅ ꯑꯇꯥꯡꯕ ꯄꯤꯔꯣ ꯍꯥꯏꯈ꯭ꯔꯕꯣ? ꯑꯣ, ꯑꯩꯒꯤꯅꯦꯅꯅꯦ, ꯅꯪꯅ ꯅꯨꯡꯁꯤꯅꯒ ꯄꯤꯕꯤꯕꯗꯣ ꯑꯗꯨꯃ ꯍꯦꯛꯇ ꯌꯥꯏ꯫ ꯑꯗꯣ ꯉꯁꯤꯗꯤ ꯑꯩꯁꯨ ꯀꯩꯅꯣꯝꯃ ꯄꯤꯗꯧ ꯂꯩ꯫ ꯍꯣꯔꯦꯟ ꯈꯨꯠꯁꯤꯟꯅꯔꯁꯦ, ꯑꯗꯨꯒ ꯅꯌꯨꯝ ꯌꯧꯔꯒ ꯌꯦꯡꯖꯧꯁꯣ꯫ ꯑꯗꯣ, ꯉꯥꯏꯈꯣꯅꯦ꯫ ꯅꯪꯅ ꯅꯃꯥꯟꯅꯕꯤꯗꯤ ꯅꯠꯇꯗꯅ ꯅꯃꯥꯟꯅꯕ ꯃꯌꯥꯝ ꯑꯃ ꯀꯧꯔꯤꯁꯤꯕꯨ, ꯍꯥ, ꯀꯔꯤꯒꯤꯅꯣꯕ? ꯑꯣ, ꯃꯤ ꯊꯕꯛ ꯇꯧꯔꯕꯅꯤꯅ ꯁꯪꯒꯁꯤ ꯌꯥꯝ ꯂꯩꯔꯦ, ꯌꯥꯝ ꯈꯪꯅꯔꯦ ꯁꯤꯅꯤꯅꯦ꯫ ꯃꯤ ꯇꯧꯗ ꯌꯥꯗꯗꯅ ꯇꯧꯔꯤꯅꯦ꯫ ꯏꯁ꯫ ꯑꯩꯈꯣꯏ ꯑꯣꯐꯤꯁꯀꯤ ꯁ꯭ꯇꯥꯐ ꯉꯥꯛꯇꯅꯦ꯫ ꯑꯩꯈꯣꯏ ꯁꯥꯔꯁꯨ ꯌꯥꯎꯔꯤꯌꯦ꯫ ꯑꯁ, ꯗꯥ ꯊꯣꯏ, ꯅꯪ ꯁꯤꯗꯤ ꯇꯜꯂꯤꯕꯣ꯫ ꯃꯤꯅ ꯊꯕꯛ ꯈꯜꯂꯁꯨ ꯄꯪꯁꯥꯎꯗ ꯁꯥꯎꯏ꯫ ꯅꯪꯅ ꯇꯧꯍꯟꯅꯤꯡꯗ꯭ꯔꯗꯤꯅꯦ, ꯑꯩ ꯀꯩꯁꯨ ꯇꯧꯕꯤꯔꯝꯃꯣꯏ꯫ ꯅꯪꯅꯗꯤ ꯑꯩꯁꯦ ꯊꯕꯛ ꯇꯧꯔꯗꯤ ꯅꯨꯡꯉꯥꯏꯅꯦꯅ ꯍꯥꯏ ꯅꯠꯇ꯭ꯔꯥ? ꯃꯤ ꯑꯩꯅꯗꯤ ꯑꯩ ꯈꯛꯀꯤ ꯑꯣꯏꯅꯤꯡꯉꯛꯇ꯫ ꯍꯥ? ꯀꯩꯗꯧꯕ? ꯀꯩꯁꯨ ꯇꯧꯗꯦ꯫ ꯉꯁꯤꯗꯤ ꯑꯩꯁꯨ ꯁꯣꯏꯗꯅ ꯍꯥꯏꯔꯅꯤ꯫ ꯍꯣꯔꯦꯟ ꯃꯤ ꯆꯠꯅꯈ꯭ꯔꯀꯥꯟꯗ ꯄꯤꯔꯒꯦ꯫ ꯑꯥꯏ ꯂꯚ ꯌꯨ ꯊꯥꯕ ꯇꯦꯗꯤ ꯕꯤꯌꯔꯗꯨꯒ ꯔꯣꯁꯇꯨꯒ ꯐꯖꯅ ꯄꯦꯛ ꯇꯧꯔꯕꯅꯤꯅ ꯃꯌꯨꯝ ꯌꯧꯔꯒ ꯃꯔꯥꯏ ꯈꯪꯖꯔꯁꯤꯅꯤ꯫ ꯀꯩꯅꯣ ꯈꯪꯗꯣꯏꯕꯣ? ꯍꯥ? ꯑꯩꯈꯣꯏ ꯁꯥꯔꯒ ꯃꯁꯛ ꯈꯪꯅꯍꯟꯒꯦ ꯍꯥꯏꯕꯅꯤꯗ꯫ ꯑꯣ꯫ ꯇꯥꯆꯧ! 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 ꯍꯥꯏ, ꯀꯩꯗꯧꯔꯦ ꯏꯅꯥꯎꯕ? ꯑꯁ, ꯇꯥꯆꯧ, ꯑꯩ ꯉꯁꯥꯏꯗꯒꯤ ꯀꯣꯏꯊꯤ ꯊꯤꯔꯨꯏꯅꯦ꯫ ꯍꯥ? ꯏꯃꯥꯕꯣꯛꯇꯣ ꯑꯅꯥꯕ ꯍꯧꯔꯛꯇꯅꯅꯦ ꯇꯥꯆꯧ, ꯏꯃꯥ ꯑꯣꯏꯅ ꯁꯦꯟꯅ ꯂꯩꯍꯧꯔꯤꯅꯦ꯫ ꯏꯃꯥ ꯑꯣꯏꯅ ꯇꯥꯆꯧ ꯀꯧꯔꯨꯆꯣꯗꯅ ꯂꯥꯛꯏꯅꯦ꯫ ꯍꯥ? ꯑꯩꯈꯣꯏ ꯏꯃꯥꯕꯣꯛ? ꯍꯣꯏ ꯇꯥꯆꯧ, ꯌꯨꯝꯗ ꯆꯠꯂꯒ ꯇꯥꯆꯧ, ꯗꯣꯛꯇꯔ ꯆꯠꯅꯕ ꯀꯩꯀꯩ ꯄꯨꯕ ꯌꯥꯕ ꯈꯔ ꯂꯣꯏꯁꯤꯟꯕꯤꯔꯝꯃꯣ ꯇꯥꯆꯧ꯫ ꯑꯩ ꯒꯥꯔꯤ ꯋꯥꯏꯒꯦꯅ ꯊꯣꯛꯂꯛꯑꯕꯅꯦ ꯇꯥꯆꯧ꯫ ꯑꯦ, ꯗꯥ ꯊꯣꯏ, ꯑꯗꯨꯗꯤ ꯑꯩꯁꯨ ꯂꯥꯛꯀꯦ꯫ ꯍꯥꯏ, ꯏꯕꯦꯝꯃ! ꯏꯕꯦꯝꯃ! ꯅꯣꯏ ꯁꯥꯔꯣꯏ ꯊꯦꯡꯈ꯭ꯔꯅꯤꯅꯦ ꯅꯪꯕꯣ꯫ ꯀꯦꯛ ꯀꯛꯎ ꯂꯥꯛꯑꯣ꯫ ꯃꯌꯥꯝꯅ ꯂꯣꯏ ꯉꯥꯏꯅ ꯂꯩꯔꯦꯅꯦ ꯅꯪꯕꯣ꯫ ꯍꯥꯏ ꯊꯣꯏꯕ, ꯂꯥꯛꯑꯣ, ꯂꯥꯛꯑꯣ꯫ ꯊꯕꯛ ꯏꯪꯈꯥꯡꯀꯁꯦ ꯈꯔ ꯌꯦꯡꯁꯤꯜꯂꯨ ꯂꯥꯛꯑꯣꯅꯦ ꯅꯪꯕꯣ꯫ ꯏꯅꯦ, ꯏꯃꯥꯕꯣꯛꯇꯣ ꯑꯅꯥꯕ ꯍꯧꯔꯛꯇꯅꯅꯦ ꯏꯅꯦ, ꯇꯥꯆꯧ ꯀꯧꯕ ꯂꯥꯛꯏꯅꯦ꯫ ꯍꯥ? ꯉꯝꯗ꯭ꯔꯦꯕ? ꯍꯥꯏꯊꯣꯏꯕ, ꯉꯝꯗꯕ ꯌꯥꯎꯔꯕꯅꯤꯅ ꯆꯠꯂꯣ, ꯆꯠꯂꯣ꯫ ꯍꯥꯏ ꯏꯕꯦꯝꯃ, ꯂꯥꯛꯑꯣ, ꯂꯥꯛꯑꯣ, ꯃꯌꯥꯝꯅ ꯉꯥꯏꯅ ꯂꯩꯔꯦ꯫ ꯂꯥꯛꯑꯣꯀꯣ꯫ ꯗꯥꯊꯣꯏ꯫ ꯂꯥꯏꯖꯥ, ꯅꯪꯁꯨ ꯅꯣꯏ ꯁꯥꯔ ꯍꯣꯏ ꯃꯌꯥꯝ ꯂꯩꯔꯕꯅꯤꯅꯅꯦ, ꯅꯪ ꯀꯦꯛꯇꯣ ꯀꯛꯊꯣꯛꯑꯝꯃꯣ ꯀꯣ꯫ ꯑꯩꯅꯦ, ꯑꯩ ꯌꯥꯝ ꯊꯨꯅ ꯍꯜꯂꯛꯀꯦꯕ ꯀꯣ꯫ ꯉꯥꯏꯈꯣ ꯗꯥꯊꯣꯏ, ꯑꯗꯣ ꯅꯪ ꯁꯦꯜꯗꯤ ꯌꯥꯔꯗ꯭ꯔꯣ? ꯍꯥ? ꯁꯦ, ꯑꯩꯉꯣꯟꯗꯅꯦ, ꯏꯟꯗꯣꯝꯆꯥꯅ ꯄꯤꯔꯝꯕꯒꯤ 2000ꯗꯤ ꯌꯥꯎꯔꯤꯕ꯫ ꯑꯁꯤ ꯍꯥꯟꯅ ꯄꯨꯔꯝꯃꯣ꯫ ꯑꯗꯨꯒꯅꯦ ꯗꯥꯊꯣꯏ, ꯅꯪ ꯍꯣꯔꯦꯟ ꯍꯜꯂꯛꯑꯒ ꯁꯣꯏꯗꯅ ꯂꯥꯛꯎꯀꯣ꯫ ꯍꯣꯏ ꯂꯥꯏꯖꯥ, ꯑꯩ ꯍꯣꯔꯦꯟ ꯍꯜꯂꯛꯑꯒꯅꯦ ꯌꯥꯝ ꯊꯨꯅ ꯆꯪꯉꯛꯀꯦꯀꯣ꯫ ꯂꯥꯏꯖꯥ, ꯑꯩꯅ ꯄꯤꯅꯤ ꯍꯥꯏꯕꯗꯣ ꯍꯣꯔꯦꯟ ꯄꯤꯔꯒꯦꯀꯣ꯫ ꯑꯩ ꯆꯠꯂꯦ, ꯆꯠꯂꯦ꯫ ꯗꯥꯊꯣꯏ, ꯑꯩꯒꯤ ꯊꯃꯣꯏꯁꯦ ꯃꯩꯔꯤ ꯊꯣꯛꯅ ꯆꯥꯛꯂꯦ꯫ ꯃꯈꯥꯁꯤꯅ ꯀꯔꯤ ꯍꯥꯏꯔꯤꯕ? ꯂꯥꯏꯖꯥ, ꯅꯪꯗꯤ ꯑꯩꯕꯨ ꯍꯥꯏꯅꯤꯡꯉꯥꯏ ꯂꯩꯇꯅ ꯋꯥꯔꯧꯔꯝꯒꯅꯤ꯫ ꯑꯩꯕꯨ ꯊꯃꯣꯏ ꯄꯥꯟꯗꯕꯅꯤ, ꯅꯨꯡꯁꯤ ꯈꯪꯗꯕꯅꯤ ꯁꯣꯏꯗꯅ ꯋꯥꯔꯧꯔꯝꯒꯅꯤ꯫ ꯅꯨꯡꯁꯤꯕꯤ ꯅꯪꯅ ꯏꯅꯥꯛꯇ ꯂꯥꯛꯇꯨꯅ ꯑꯩꯕꯨ ꯅꯨꯡꯁꯤ ꯐꯣꯡꯗꯣꯛꯂꯕ ꯐꯥꯎꯕ ꯑꯩ ꯊꯃꯣꯏ ꯄꯥꯟꯗꯕ ꯑꯃꯒꯨꯝ ꯅꯪꯕꯨ ꯏꯅꯥꯛꯇꯒꯤ ꯏꯟꯊꯣꯛꯄꯤꯈꯤ꯫ ꯑꯗꯨꯕꯨ ꯂꯥꯏꯖꯥ, ꯊꯃꯣꯏꯁꯤꯅ ꯈ꯭ꯋꯥꯏꯗꯒꯤ ꯅꯨꯡꯁꯤꯖꯕꯗꯤ, ꯄꯥꯝꯃꯨꯖꯈꯤꯕꯗꯤ ꯅꯪꯇꯅꯤ ꯂꯥꯏꯖꯥ꯫ ꯅꯪꯉꯣꯟꯗꯒꯤ ꯍꯦꯟꯕ ꯑꯃ ꯑꯩꯒꯤ ꯄꯨꯟꯁꯤꯗꯗꯤ ꯂꯥꯛꯂꯔꯣꯏ꯫ ꯅꯈꯣꯏ ꯏꯃꯥꯅ ꯑꯩꯉꯣꯟꯗ ꯅꯪꯕꯨ ꯂꯨꯍꯣꯡꯕ ꯌꯥꯅꯕꯅ ꯈꯔ ꯊꯦꯝꯃꯨ ꯍꯥꯏꯔꯛꯈꯤꯕꯗꯣ ꯅꯪꯗꯤ ꯑꯃꯠꯇ ꯈꯪꯂꯝꯂꯔꯣꯏ꯫ ꯊꯃꯣꯏꯗ ꯆꯩꯅꯥ ꯀꯌꯥ ꯐꯨꯝꯂꯒ ꯆꯤꯝꯕꯥꯜꯗ ꯅꯣꯛꯁꯤꯟꯅꯗꯨꯅ ꯅꯪꯗꯤ ꯑꯩꯒꯤ ꯏꯆꯜꯅꯤ ꯍꯥꯏꯈꯤꯕꯗꯣ ꯃꯤꯀꯨꯞꯇꯨꯗ ꯂꯣꯟꯅ ꯇꯩꯊꯣꯛꯈꯤꯕ ꯑꯩꯒꯤ ꯄꯤꯔꯥꯡꯗꯨꯗꯤ ꯅꯪ ꯎꯔꯝꯂꯔꯣꯏꯀꯣ ꯂꯥꯏꯖꯥ꯫ ꯃꯥꯅꯦ, ꯑꯩꯅ ꯍꯪꯈꯤ꯫ ꯏꯃꯥꯅ ꯑꯩꯉꯣꯟꯗ ꯁꯥꯔꯒ ꯂꯨꯍꯣꯡꯅꯕ ꯀꯟꯅ ꯇꯛꯁꯤꯜꯂꯛꯄ ꯃꯇꯝꯗ ꯑꯩꯅ ꯏꯀꯥꯏ ꯏꯀꯤ ꯋꯥꯡꯃ ꯂꯥꯟꯅ ꯃꯥꯒꯤ ꯃꯐꯝꯗ ꯑꯩꯅ ꯍꯪꯈꯤ꯫ ꯗꯥꯊꯣꯏ, ꯗꯥꯊꯣꯏ, ꯑꯩ ꯉꯁꯤꯗꯤ ꯅꯉꯣꯟꯗꯒꯤ ꯑꯁꯦꯡꯕ ꯑꯃ ꯈꯪꯒꯦ ꯍꯥꯏꯗꯨꯅ ꯂꯥꯛꯂꯕꯅꯤ, ꯗꯥꯊꯣꯏ꯫ ꯑꯩ ꯈꯥꯡꯕ ꯌꯥꯝ ꯋꯥꯔꯦ, ꯗꯥꯊꯣꯏ꯫ ꯍꯩ, ꯂꯥꯏꯖꯥ, ꯀꯩꯅꯣ ꯅꯪ ꯇꯧꯔꯤꯁꯤꯕꯣ? ꯍꯥ? ꯅꯨꯡꯗꯥꯡꯁꯤꯗ ꯃꯤꯅ ꯎꯔ ꯐꯖꯗꯦ꯫ ꯁꯦ, ꯀꯞꯀꯅꯣꯕ ꯁꯦ꯫ ꯀꯩꯅꯣ ꯅꯪ ꯑꯁꯦꯡꯕ ꯍꯥꯏꯕꯕꯣ? ꯗꯥꯊꯣꯏ, ꯅꯪ ꯑꯩꯉꯣꯟꯗꯗꯤ ꯂꯣꯠꯀꯅꯨ꯫ ꯍꯥꯏꯌꯨ, ꯍꯥꯏꯌꯨ, ꯅꯪꯅ ꯑꯩꯕꯨ ꯀꯅꯥꯅꯤ ꯍꯥꯏꯅ ꯈꯟꯕꯒꯦ? ꯑꯩꯕꯨ ꯁꯨꯡꯅꯨꯡꯃꯛ ꯅꯨꯡꯁꯤꯈꯤꯗꯕ꯭ꯔꯥ? ꯂꯥꯏꯖꯥ꯫ ꯁꯥꯔꯣꯏꯒꯤ ꯏꯃꯥ ꯕꯕꯥꯅ ꯑꯩꯕꯨ ꯍꯥꯏꯕ ꯂꯥꯛꯏ꯫ ꯏꯃꯥꯅꯁꯨ ꯌꯥꯝꯅ ꯀꯟꯅ ꯇꯛꯁꯤꯜꯂꯤ꯫ ꯀꯅꯥꯅꯁꯨ ꯑꯩꯒꯤ ꯊꯃꯣꯏꯒꯤ ꯑꯅꯤꯡꯕꯕꯨꯗꯤ ꯍꯪꯕꯤꯗꯦ꯫ ꯊꯧꯅꯥ ꯂꯩꯅ ꯑꯩꯒꯤꯗꯤ ꯅꯨꯡꯁꯤꯕ ꯂꯩꯖꯩ ꯍꯥꯏꯅ ꯈꯨꯝꯒꯗꯕꯁꯨ ꯅꯪꯒꯤ ꯄꯨꯛꯆꯦꯜ ꯈꯪꯗꯕꯅ ꯈꯨꯝꯐꯝ ꯈꯪꯗ꯭ꯔꯦ꯫ ꯇꯥꯊꯣꯏ, ꯑꯩ ꯀꯅꯥꯝꯇꯒ ꯂꯨꯍꯣꯡꯕ ꯉꯝꯃꯣꯏ꯫ ꯑꯩ ꯅꯪꯕꯨ ꯅꯨꯡꯁꯤꯌꯦ꯫ ꯑꯩ ꯅꯪꯕꯨ ꯅꯨꯡꯁꯤꯌꯦ, ꯗꯥꯊꯣꯏ꯫ ꯑꯩ ꯂꯥꯏꯖꯥ꯫ ꯅꯪꯕꯨ ꯅꯨꯡꯁꯤꯌꯦ꯫ ꯀꯩꯅꯣ ꯅꯪ ꯍꯥꯏꯗꯨꯕꯣ? ꯅꯪꯕꯨ ꯉꯥꯎꯔꯕ꯭ꯔꯣ? ꯍꯥ? ꯅꯪꯅ ꯉꯥꯡꯉꯤ ꯃꯌꯥꯝꯗꯨꯕꯨ ꯀꯩꯅꯣ? ꯍꯥꯏ, ꯅꯪꯁꯦ ꯑꯩꯒꯤꯗꯤ ꯏꯆꯟꯅꯦ꯫ ꯅꯪꯅ ꯈꯜꯂꯤꯗꯨꯕꯨ ꯀꯔꯤꯅꯣ? ꯍꯥ? ꯃꯗꯨ ꯑꯣꯏꯊꯣꯛꯄ ꯌꯥꯔꯣꯏ꯫ ꯍꯥꯏ, ꯏꯃꯥ ꯑꯣꯏꯅ ꯍꯥꯏꯗꯣ ꯏꯜꯂꯣ꯫ ꯅꯣꯏ ꯁꯥꯔꯗꯨꯁꯨ ꯐꯩ ꯍꯥꯏꯗꯥꯅꯦ? ꯍꯥ? ꯑꯩꯗꯤ ꯅꯪꯒꯤ ꯂꯩꯀꯥꯏꯒꯤ ꯅꯕꯨꯡꯅꯦ꯫ ꯅꯪ ꯑꯩꯒꯁꯨ ꯈꯔ ꯈꯜꯂꯣ꯫ ꯆꯠꯂꯣ꯫ ꯁꯦ, ꯅꯨꯡꯗꯥꯡꯅꯦ, ꯃꯤꯅ ꯎꯔ ꯐꯖꯗꯦꯕ꯫ ꯁꯦ, ꯂꯥꯏꯖꯥ, ꯅꯪ ꯆꯠꯂꯣꯕ ꯁꯦ꯫ ꯗꯥꯊꯣꯏ꯫ ꯗꯥꯊꯣꯏ꯫ ꯏꯀꯥꯏ ꯏꯀꯤ ꯍꯨꯟꯗꯣꯛꯇꯨꯅ ꯅꯐꯝꯗ ꯆꯪꯖꯔꯕꯤ ꯑꯩꯕꯨ ꯅꯪꯅ ꯏꯟꯊꯣꯛꯄꯤꯔꯦꯀꯣ꯫ ꯑꯩ ꯃꯥꯏꯊꯤꯔꯦ꯫ ꯑꯩ ꯃꯥꯏꯊꯤꯔꯦ꯫ ꯐꯔꯦ, ꯐꯔꯦ, ꯑꯩ ꯆꯠꯂꯒꯦ꯫ ꯑꯗꯨꯕꯨ ꯗꯥꯊꯣꯏ, ꯀꯔꯤꯒꯨꯝꯕ ꯃꯇꯝ ꯑꯃꯗ ꯂꯝꯍꯦꯜꯂꯕꯤ ꯅꯆꯜ ꯑꯃꯅ ꯑꯁꯤꯒꯨꯝꯕ ꯋꯥꯍꯩ ꯈꯔ ꯍꯥꯏꯔꯝꯃꯤ ꯍꯥꯏꯕꯁꯦ ꯀꯅꯥꯗꯁꯨ ꯍꯥꯏꯗꯣꯛꯄꯤꯒꯅꯨꯀꯣ꯫ ꯅꯆꯟꯒꯤ ꯂꯨꯍꯣꯡꯕꯒꯤ ꯌꯥꯏꯐ ꯃꯪꯒꯣꯜ ꯑꯗꯨꯗꯤ ꯏꯕꯨꯡꯅ ꯄꯤꯕꯤꯌꯨꯀꯣ, ꯗꯥꯊꯣꯏ꯫ ꯑꯩ ꯆꯠꯂꯒꯦ꯫ ꯑꯩ ꯆꯠꯂꯦ, ꯗꯥꯊꯣꯏ꯫ ꯑꯩ ꯆꯠꯂꯦ꯫ ꯂꯥꯏꯖꯥ, ꯑꯩ ꯅꯪꯕꯨ ꯅꯨꯡꯁꯤꯌꯦ, ꯂꯥꯏꯖꯥ꯫ ꯑꯩ ꯅꯪꯕꯨ ꯅꯨꯡꯁꯤꯌꯦ, ꯂꯥꯏꯖꯥ꯫ ꯉꯁꯤ ꯅꯨꯡꯁꯤꯕꯤ ꯅꯪꯅ ꯑꯩꯒꯤ ꯏꯐꯝꯗ ꯅꯨꯡꯁꯤ ꯍꯥꯏꯔꯕ ꯃꯤꯀꯨꯞꯁꯤꯗ ꯑꯩ ꯄꯥꯡꯗꯕ ꯑꯃꯒꯨꯝ ꯅꯪꯒꯤ ꯅꯐꯝꯗ ꯍꯥꯏꯅꯤꯡꯕ ꯋꯥꯍꯩ ꯀꯌꯥ ꯅꯪꯅ ꯏꯅꯥꯛꯇ ꯂꯦꯞꯅꯔꯕꯗ ꯑꯩ ꯀꯔꯤꯁꯨ ꯑꯃꯠꯇ ꯍꯥꯏꯕ ꯉꯝꯈꯤꯗ꯭ꯔꯦ꯫ ꯑꯩ ꯈ꯭ꯋꯥꯏꯗꯒꯤ ꯄꯥꯡꯗꯕ ꯑꯃ ꯍꯥꯏꯕꯗꯣ ꯑꯩ ꯑꯣꯏꯈ꯭ꯔꯦꯅꯦ, ꯂꯥꯏꯖꯥ꯫ ꯋꯥꯖꯁꯅꯨ, ꯑꯩ ꯆꯥꯛꯆꯁꯅꯨ꯫ ꯄꯥꯡꯗꯕ ꯑꯩꯒꯤ ꯊꯃꯣꯏꯁꯦ ꯑꯩ ꯇꯥꯡꯒꯣꯏ ꯇꯥꯅ ꯆꯥꯛꯈ꯭ꯔꯁꯅꯨ, ꯂꯥꯏꯖꯥ꯫ ꯉꯁꯤꯒꯤ ꯑꯩꯅ ꯈꯧꯔꯥꯡꯅ ꯉꯥꯏꯔꯛꯄ, ꯅꯪꯅ ꯑꯩꯕꯨ ꯅꯨꯡꯁꯤꯌꯦꯅ ꯐꯣꯡꯗꯣꯛꯄ ꯑꯩꯒꯤ ꯃꯃꯜ ꯈ꯭ꯋꯥꯏꯗꯒꯤ ꯌꯥꯝꯂꯕ ꯃꯤꯀꯨꯞꯁꯦ ꯑꯩꯒꯤ ꯄꯨꯟꯁꯤꯒꯤꯗꯤ ꯈ꯭ꯋꯥꯏꯗꯒꯤ ꯑꯋꯥꯕ ꯇꯛꯁꯤ ꯁꯣꯟꯗꯨꯅ ꯂꯩꯍꯧꯔꯒꯗꯕ ꯅꯨꯃꯤꯠ ꯍꯥꯏꯕꯗꯣ ꯑꯣꯏꯍꯧꯔꯦ, ꯂꯥꯏꯖꯥ꯫ ꯅꯪ ꯑꯩꯕꯨ ꯋꯥꯔꯧꯒꯅꯨꯀꯣ, ꯂꯥꯏꯖꯥ꯫ ꯗꯥ ꯊꯣꯏ, ꯉꯁꯤꯗꯤ ꯑꯩ ꯌꯥꯝ ꯅꯨꯡꯉꯥꯏꯔꯦ꯫ ꯅꯪꯅ ꯑꯩꯕꯨ ꯑꯁꯨꯛ ꯌꯥꯝꯅ ꯅꯨꯡꯁꯤꯕꯤꯔꯝꯕꯀꯣ꯫ ꯃꯁꯤꯗꯒꯤ ꯍꯦꯟꯅ ꯅꯨꯡꯉꯥꯏꯕꯕꯨ ꯀꯔꯤ ꯑꯃꯃꯨꯛ ꯂꯩꯔꯝꯈꯤꯒꯅꯤ? ꯄꯥꯒꯅꯤ, ꯑꯩ ꯂꯣꯏꯅ ꯄꯥꯒꯅꯤ, ꯑꯃꯠꯇ ꯆꯤꯠꯊꯗꯅ ꯑꯩ ꯄꯥꯒꯅꯤ꯫ ꯂꯥꯏꯖꯥ, ꯉꯁꯤꯗꯤ ꯅꯪꯒꯤ ꯄꯨꯟꯁꯤꯒꯤ ꯈ꯭ꯋꯥꯏꯗꯒꯤ ꯌꯥꯏꯐꯔꯕ ꯅꯨꯃꯤꯠꯅꯤ꯫ ꯑꯗꯨꯒ ꯑꯩꯒꯤ ꯄꯨꯟꯁꯤꯒꯤ ꯑꯣꯏꯅꯗꯤ ꯈ꯭ꯋꯥꯏꯗꯒꯤ ꯅꯤꯡꯉꯝꯗꯕ ꯉꯁꯤꯃꯨꯛ ꯈꯥꯡꯕꯗ ꯋꯥꯕ ꯑꯃꯃꯨꯛ ꯂꯥꯛꯂꯔꯣꯏ꯫ ꯊꯋꯥꯏ ꯑꯣꯏꯕꯤ ꯅꯪꯅ ꯂꯝꯂꯥꯟꯕ ꯀꯅꯥꯒꯤ ꯉꯛꯁꯝꯗ ꯀꯨꯟꯗꯣ ꯄꯔꯦꯡ ꯍꯨꯛꯈꯤꯕꯗꯣ ꯑꯩ ꯏꯃꯤꯠꯁꯤꯅ ꯌꯦꯡꯕ ꯉꯝꯂꯣꯏ, ꯂꯥꯏꯖꯥ꯫ ꯅꯪꯗꯤ ꯅꯪꯒꯤ ꯄꯨꯟꯁꯤꯗ ꯌꯥꯏꯐꯕꯤꯇ ꯑꯣꯏꯌꯨꯀꯣ꯫ ꯅꯪꯒꯤꯗꯃꯛꯇ ꯀꯔꯤꯁꯨ ꯂꯩꯇꯕ ꯑꯩꯅ ꯑꯆꯝꯕ ꯐꯤ ꯑꯗꯨꯃꯈꯛ ꯅꯠꯇꯅ ꯅꯪꯒꯤ ꯅꯐꯝꯗ ꯀꯔꯤꯒꯨꯝꯕ ꯑꯐꯕ ꯈꯨꯗꯣꯜ ꯑꯃꯠꯇ ꯄꯤꯕ ꯉꯝꯈꯤꯗ꯭ꯔꯦ꯫ ꯅꯪ ꯆꯠꯈ꯭ꯔꯕꯅꯤꯅ ꯅꯪ ꯂꯩꯇ꯭ꯔꯕ ꯈꯨꯡꯒꯪ ꯑꯁꯦ ꯏꯍꯪ ꯍꯪꯉꯨꯔꯅꯤ, ꯏꯆꯤꯛ ꯆꯤꯛꯍꯧꯔꯅꯤ꯫ ꯑꯉꯥꯡ ꯑꯣꯏꯔꯤꯉꯩ ꯏꯕꯥꯅꯤꯅ ꯂꯨꯍꯣꯡꯕꯤ ꯁꯥꯟꯅꯈꯤꯕꯗ ꯅꯪꯅ ꯑꯩꯉꯣꯟꯗ ꯁꯤꯕꯤꯈꯤꯕ ꯂꯩ ꯄꯔꯦꯡꯗꯣ, ꯂꯩ ꯄꯔꯦꯡ ꯑꯗꯨꯗ ꯀꯨꯟꯗꯣꯒꯤ ꯃꯍꯨꯠ ꯁꯤꯜꯂꯣ ꯇꯝꯈ꯭ꯔ ꯃꯥꯜꯂꯦ, ꯂꯥꯏꯖꯥ꯫ ꯃꯄꯣꯛꯁꯤꯒꯤꯗꯤ ꯑꯩ ꯅꯪꯒꯤ ꯋꯥꯈꯜꯗ ꯃꯩꯔꯤ ꯑꯣꯏꯗꯨꯅ ꯀꯦꯃꯣ ꯇꯝꯈ꯭ꯔ ꯃꯥꯜꯂꯦ, ꯂꯥꯏꯖꯥ꯫ ꯅꯪꯒꯤ ꯅꯨꯡꯁꯤꯕꯕꯨ ꯃꯤꯔꯥꯏꯈꯤꯕ ꯃꯄꯣꯛꯁꯦ ꯑꯩ ꯑꯃꯨꯛ ꯍꯟꯅ ꯌꯨꯝ ꯄꯥꯜꯂꯔꯣꯏ, ꯂꯥꯏꯖꯥ꯫ ꯌꯨꯝ ꯄꯥꯜꯂꯔꯣꯏ꯫ ꯑꯩ ꯅꯪꯕꯨ ꯀꯥꯎꯊꯣꯛꯂꯒꯦ, ꯂꯥꯏꯖꯥ꯫ ꯑꯩ ꯅꯪꯕꯨ ꯀꯥꯎꯊꯣꯛꯂꯒꯦ, ꯂꯥꯏꯖꯥ꯫ ꯉꯁꯤ ꯑꯩꯅ ꯅꯪꯕꯨ ꯀꯥꯎꯊꯣꯛꯂꯒꯦ ꯈꯜꯂꯕ ꯃꯤꯀꯨꯞꯁꯤꯅ ꯅꯪꯕꯨ ꯅꯤꯡꯁꯤꯡꯒꯗꯕ ꯃꯔꯝ ꯑꯃꯃꯨꯛ ꯑꯣꯏꯍꯜꯂꯦ, ꯂꯥꯏꯖꯥ꯫ ꯑꯩ ꯅꯪꯕꯨ ꯅꯨꯡꯁꯤꯌꯦ, ꯂꯥꯏꯖꯥ꯫ ꯑꯩ ꯅꯪꯕꯨ ꯅꯨꯡꯁꯤꯈꯤꯗꯕ ꯅꯠꯇꯦ꯫ ꯑꯩ ꯅꯪꯕꯨ ꯅꯨꯡꯁꯤꯌꯦ, ꯂꯥꯏꯖꯥ꯫ ꯄꯥꯝꯃꯨꯖꯈ꯭ꯔꯦꯗ, ꯀꯂꯛꯆꯈ꯭ꯔꯦꯗ꯫ ꯅꯨꯡꯁꯤꯕꯤ ꯅꯪꯕꯨ ꯅꯨꯡꯁꯤꯅ ꯂꯥꯏꯖꯥ ꯍꯥꯏꯅ ꯀꯧꯕꯗꯣ ꯑꯩ ꯉꯝꯂꯔꯣꯏ, ꯂꯥꯏꯖꯥ꯫ ꯑꯩ ꯉꯝꯂꯔꯣꯏ, ꯂꯥꯏꯖꯥ꯫ ꯃꯁꯤꯒꯤꯗꯃꯛ ꯑꯣꯏꯔꯦꯀꯣ ꯅꯪꯅ ꯑꯩꯒꯤ ꯂꯨꯍꯣꯡꯕ ꯌꯥꯎꯈꯤꯗꯕ, ꯑꯩꯉꯣꯟꯗꯒꯤ ꯃꯇꯝ ꯄꯨꯝꯕꯗ ꯂꯣꯠꯈꯤꯕ꯫ ꯉꯁꯤꯗꯤ ꯅꯤꯉꯣꯜꯁꯤꯡꯅ ꯈꯧꯔꯥꯡꯅ ꯉꯥꯏꯖꯕ ꯅꯨꯃꯤꯠ, ꯅꯤꯉꯣꯜ ꯆꯥꯛꯀꯧꯕ ꯅꯨꯃꯤꯠꯅꯤ꯫ ꯃꯥꯁꯨ ꯁꯣꯏꯗꯅ ꯂꯥꯛꯂꯝꯒꯅꯤ꯫ ꯑꯩꯒꯤ ꯅꯥꯛꯇꯁꯨ ꯁꯣꯏꯗꯅ ꯂꯥꯛꯀꯅꯤ꯫ ꯍꯧꯈꯤꯕ ꯁꯖꯤꯕꯨ ꯆꯩꯔꯥꯎꯕ ꯅꯨꯃꯤꯠꯇꯁꯨ ꯑꯩꯒꯤꯗꯃꯛꯇ ꯃꯍꯥꯛꯅ ꯈꯨꯗꯣꯜ ꯀꯌꯥ ꯑꯃ ꯄꯤꯔꯝꯃꯤ꯫ ꯑꯗꯨꯕꯨ ꯑꯩꯗꯤ ꯃꯥ ꯊꯦꯡꯅꯗꯅꯕ ꯍꯥꯏꯗꯨꯅ ꯑꯗꯨꯃꯛ ꯂꯣꯠꯈꯤ꯫ ꯃꯥꯒꯤ ꯅꯨꯡꯁꯤꯕꯤ ꯁꯛꯇꯝꯗꯤ ꯃꯥꯕꯨ ꯅꯨꯡꯁꯤꯕꯅꯤꯅ ꯑꯩ ꯂꯣꯟꯅ ꯑꯗꯨꯝ ꯌꯦꯡꯖꯍꯧꯏ꯫ ꯑꯗꯨꯕꯨ ꯉꯁꯤꯗꯤ ꯃꯥꯅ ꯂꯨꯍꯣꯡꯈ꯭ꯔꯕ ꯃꯇꯨꯡ ꯑꯩ ꯃꯥꯒꯤ ꯍꯣꯡꯂꯛꯂꯤꯕ ꯁꯛꯇꯝ ꯑꯗꯣ ꯑꯩ ꯌꯦꯡꯕ ꯉꯝꯃꯣꯏ꯫ ꯃꯥꯒꯤꯗꯃꯛ ꯃꯥꯗꯤ ꯏꯔꯝꯗ꯭ꯔꯦ꯫ ꯈꯪꯂꯦ꯫ ꯑꯩ ꯂꯥꯛꯂꯦ ꯈꯪꯕꯗꯒꯤ ꯑꯩꯕꯨ ꯎꯗꯅꯅꯕ ꯂꯣꯠꯂꯤꯕ ꯅꯠꯇ꯭ꯔꯥ? ꯑꯩ ꯄꯨꯝꯅꯃꯛ ꯈꯪꯂꯦ꯫ ꯅꯪ ꯀꯗꯥꯏꯗꯁꯨ ꯆꯠꯇꯦ꯫ ꯗꯥꯏꯔꯤ ꯏꯔꯝꯕꯅꯤ꯫ ꯑꯩ ꯎꯗꯅꯕ ꯍꯥꯏꯗꯨꯅ ꯃꯅꯤꯡꯂꯣꯝꯗ ꯐꯥꯎꯔꯒ ꯏꯅꯥꯎꯕ ꯍꯣꯏꯗ ꯆꯠꯂꯤꯕ ꯅꯠꯇ꯭ꯔꯥ? ꯐꯩ, ꯐꯩ꯫ ꯑꯗꯨꯗꯤ ꯅꯪꯒꯤ ꯋꯥꯍꯩꯁꯤꯡꯁꯤꯒꯤ ꯃꯈꯥ ꯑꯩꯅ ꯏꯒꯅꯤ꯫ ꯗꯥꯊꯣꯏ, ꯅꯪꯒꯤ ꯊꯃꯣꯏ ꯀꯟꯃꯜꯂꯤ꯫ ꯊꯃꯣꯏꯒꯤ ꯅꯨꯡꯁꯤꯕꯕꯨ ꯂꯣꯠꯁꯤꯜꯂꯒ ꯆꯩꯅꯥ ꯄꯨꯗꯨꯅ ꯍꯤꯡꯒꯦ ꯈꯜꯂꯤꯕ ꯅꯪ ꯄꯥꯡꯗꯕꯅꯤ꯫ ꯅꯁꯥꯒꯤꯇ ꯈꯟꯕꯅꯤ꯫ ꯅꯪꯒꯤ ꯀꯠꯊꯣꯛꯄꯗꯨꯅ ꯂꯥꯟꯖꯗ꯭ꯔꯕ ꯊꯃꯣꯏꯁꯤꯕꯨꯗꯤ ꯎꯐꯨꯜ ꯇꯥꯅ ꯊꯨꯒꯥꯏꯕꯤꯔꯦ꯫ ꯅꯪꯅ ꯏꯟꯊꯣꯛꯄꯤꯈ꯭ꯔꯕ ꯊꯃꯣꯏꯁꯦ ꯄꯨꯗꯨꯅ ꯑꯩꯗꯤ ꯆꯠꯈꯤꯅꯤ ꯅꯅꯥꯛꯇꯒꯤ ꯂꯥꯞꯅ꯫ ꯑꯗꯨꯕꯨ ꯅꯤꯡꯉꯝꯗꯅ ꯁꯤꯟꯊꯔꯤꯕ ꯄꯤꯔꯥꯡꯁꯤꯒꯤ ꯃꯍꯩꯗꯤ ꯀꯅꯥꯒꯤꯅꯣ? ꯑꯃꯨꯛꯇꯗꯤ ꯍꯥꯏꯌꯨ ꯗꯥꯊꯣꯏ, ꯂꯥꯜꯂꯤꯕꯁꯤꯕꯨ ꯀꯅꯥꯅꯣ? ꯁꯣꯜꯂꯕ, ꯄꯥꯡꯗ꯭ꯔꯕ ꯊꯃꯣꯏ ꯑꯅꯤꯁꯤꯒꯤ ꯃꯔꯥꯜꯂ? ꯅꯠꯇ꯭ꯔꯒ ꯊꯃꯣꯏ ꯑꯅꯤꯁꯤꯕꯨ ꯃꯁꯛ ꯈꯪꯕꯤꯈꯤꯗ꯭ꯔꯕ ꯃꯈꯣꯏꯁꯤꯡꯗꯨꯒꯤ ꯃꯔꯥꯜꯂ? ꯂꯪꯖꯤꯜ ꯄꯨꯟꯈ꯭ꯔꯕ ꯂꯪꯂꯥꯗ ꯂꯦꯡꯈꯤꯕ ꯅꯨꯡꯁꯤꯒꯤ ꯂꯩꯔꯥꯡꯁꯤꯡꯗꯣ ꯆꯟꯅꯐꯝ ꯈꯪꯗ ꯀꯪꯗꯨꯅ ꯃꯥꯡꯈ꯭ꯔꯁꯅꯨ꯫ ꯀꯥꯏꯔꯕ ꯊꯃꯣꯏꯁꯦ ꯄꯨꯗꯨꯅ ꯅꯪꯒꯤ ꯀꯥꯁꯤꯗꯒꯤ ꯊꯥꯡꯗꯣꯛꯂꯤꯕ ꯑꯩꯒꯤ ꯈꯣꯡꯊꯥꯡꯁꯦ ꯄꯨꯟꯁꯤꯁꯤꯃꯒꯤ ꯑꯣꯏꯅ ꯅꯐꯝꯗ ꯑꯃꯨꯛ ꯍꯟꯅ ꯌꯦꯠꯂꯔꯣꯏ꯫ ꯑꯩꯕꯨ ꯅꯨꯡꯁꯤꯕꯤꯔꯝꯕꯒꯤ ꯂꯃꯟꯗꯤ ꯃꯄꯣꯛꯁꯤꯃꯒꯤ ꯇꯣꯜꯂꯤ꯫ ꯇꯥꯊꯣꯏ, ꯑꯩꯕꯨ ꯂꯝꯍꯦꯟꯕꯤꯅꯤ ꯍꯥꯏꯔꯕꯁꯨ, ꯏꯀꯥꯏ ꯈꯪꯗꯕꯤꯅꯤ ꯍꯥꯏꯔꯕꯁꯨ, ꯑꯩꯒꯤ ꯍꯛꯆꯥꯡꯁꯤꯅ ꯃꯤꯒꯤ ꯑꯣꯏꯈ꯭ꯔꯕꯁꯨ, ꯑꯩꯒꯤ ꯊꯋꯥꯏꯗꯤ, ꯑꯩꯒꯤ ꯅꯨꯡꯁꯤꯕꯗꯤ ꯅꯪ ꯈꯛꯀꯤꯅꯤ ꯈꯟꯖꯔꯨꯕꯅꯤ꯫ ꯑꯗꯨꯕꯨ ꯑꯗꯨ ꯌꯧꯅ ꯀꯟꯈ꯭ꯔꯕ ꯅꯪꯒꯤ ꯊꯃꯣꯏꯗꯣ ꯑꯩ ꯑꯃꯨꯛ ꯍꯟꯅ ꯊꯦꯝꯂꯔꯣꯏ꯫ ꯅꯤꯉꯣꯜꯁꯤꯒꯤ ꯅꯨꯡꯉꯥꯏꯔꯕ ꯅꯨꯃꯤꯠ ꯑꯁꯤꯗ ꯃꯕꯨꯡ ꯑꯃꯒꯤ ꯃꯐꯝꯗꯒꯤ ꯆꯥꯟꯕꯤ ꯃꯤꯠꯌꯦꯡ ꯑꯃ ꯐꯥꯎꯕ ꯐꯪꯗ꯭ꯔꯕꯁꯨ, ꯃꯆꯜ ꯑꯃꯒꯤ ꯌꯥꯏꯐ ꯄꯥꯎꯖꯦꯜꯗꯨꯗꯤ ꯊꯃꯣꯏ ꯁꯦꯡꯅ ꯄꯤꯖꯔꯤ꯫ ꯄꯨꯟꯁꯤꯗ ꯃꯥꯏ ꯄꯥꯛꯄ ꯈꯛꯇꯃꯛ ꯑꯣꯏꯕꯤꯌꯨꯀꯣ, ꯇꯥ ꯊꯣꯏ꯫ ꯏꯆꯜꯁꯤꯅ ꯄꯦꯟꯅ ꯑꯃꯨꯛꯇꯪꯗꯤ ꯀꯧꯖꯅꯤꯡꯈꯤꯕꯅꯤ, ꯑꯗꯨꯕꯨ ꯐꯪꯍꯟꯗ꯭ꯔꯦꯀꯣ, ꯗꯥ ꯊꯣꯏ꯫ ꯍꯧꯖꯤꯛ ꯇꯥꯕꯤꯈ꯭ꯔꯦ ꯂꯤꯂꯥ ꯃꯆꯥ ꯂꯥꯜꯂꯤꯕꯁꯤ ꯀꯅꯥꯅꯣ? ꯂꯤꯂꯥ ꯃꯆꯥ ꯑꯁꯤꯕꯨ ꯁꯥꯟꯅꯕꯤꯈꯤꯕ ꯁꯣꯁꯤꯌꯦꯜ ꯗꯤꯕꯦꯂꯞꯃꯦꯟꯠ ꯐꯥꯏꯅꯥꯟꯁꯤꯌꯦꯜ ꯏꯟꯁꯇꯤꯇ꯭ꯌꯨꯠ ꯋꯥꯡꯒꯣꯏꯒꯤ ꯅꯍꯥꯁꯤꯡꯅꯤ꯫ ꯂꯤꯂꯥ ꯃꯆꯥ ꯑꯁꯤꯒꯤ ꯑꯏꯕꯤ ꯌꯦꯟꯁꯦꯟꯕꯝ ꯑꯁꯥꯀꯤꯔꯟ꯫ ꯂꯤꯂꯥ ꯃꯆꯥ ꯑꯁꯤꯒꯤ ꯑꯏꯕꯤ ꯌꯦꯟꯁꯦꯟꯕꯝ ꯑꯁꯥꯀꯤꯔꯟ꯫ ꯂꯤꯂꯥ ꯃꯆꯥ ꯑꯁꯤꯒꯤ ꯑꯏꯕꯤ ꯌꯦꯟꯁꯦꯟꯕꯝ ꯑꯁꯥꯀꯤꯔꯟ꯫ ꯂꯤꯂꯥ ꯃꯆꯥ ꯑꯁꯤꯒꯤ ꯑꯏꯕꯤ